ꯄꯦꯟꯕꯤꯗ꯭ꯔꯕꯅꯦ? ꯄꯦꯟꯕꯕꯨ ꯍꯦꯟꯃꯜꯂꯝꯅꯤ ꯀꯩꯅꯣ꯫ ꯑꯣ, ꯄꯤꯕꯥꯒꯤ ꯃꯄꯥꯅꯁꯨ ꯍꯦꯟꯗ꯭ꯔꯦ, ꯅꯤꯉꯣꯜꯒꯤ ꯃꯄꯥꯅꯁꯨ ꯋꯥꯠꯇ꯭ꯔꯦ꯫ ꯑꯣꯖꯥ ꯀꯟꯍꯥꯏ, ꯑꯣꯖꯥ ꯀꯟꯍꯥꯏꯅ ꯅꯤꯡꯊꯤꯅ ꯃꯌꯥꯏ ꯆꯦꯟꯗꯨꯅ ꯁꯤꯟꯕꯤꯗꯅ ꯃꯔꯨꯞ ꯑꯍꯨꯝꯒꯤ ꯑꯄꯨꯟꯕ ꯁꯛꯇꯝꯁꯦ ꯇꯁꯦꯡꯅ ꯍꯦꯛ ꯎꯔꯦ꯫ ꯃꯤꯒꯤ ꯃꯆꯥꯗꯤꯅꯦ, MCS ꯐꯥꯎꯗꯅ SDOꯒ ꯂꯣꯏ ꯑꯣꯏꯈ꯭ꯔꯦ꯫ ꯀꯩꯅꯣ ꯍꯥꯏꯁꯤꯕꯣ? ꯊꯥꯏꯅꯒꯤ ꯌꯥꯝ ꯆꯃꯣꯠꯅꯕꯗꯨꯔꯣ? ꯍꯣꯏ꯫ ꯌꯦꯡꯕꯗ ꯌꯥꯝ ꯑꯣꯠ ꯑꯣꯏꯕꯗꯨꯔꯣ ꯍꯥꯏꯁꯦ? ꯏꯕꯣꯆꯧꯕꯗꯣ꯫ ꯌꯥꯝ ꯃꯣꯠꯃꯜꯂꯁꯨ ꯂꯥꯏꯔꯤꯛ ꯍꯩꯕꯒ ꯆꯥꯟꯅꯗꯦꯗ꯫ ꯈꯨꯡꯒꯪ ꯃꯆꯥ ꯈꯨꯗꯤꯡ ꯂꯣꯏꯅ ꯃꯣꯠꯄꯗꯤ ꯑꯣꯏꯗꯕꯅꯤꯀꯣ꯫ ꯑꯩꯈꯣꯏ ꯃꯌꯥꯝꯅ ꯐꯣꯇꯣ ꯐꯣꯇꯣꯒ ꯍꯥꯏꯅꯔꯤꯕꯁꯤꯕꯨ ꯇꯥꯕꯤꯗ꯭ꯔꯕꯔꯣ? ꯍꯟꯗꯛꯀꯤ ꯅ꯭ꯌꯨ ꯌꯔꯗꯗꯤ ꯑꯅꯧꯕ ꯐꯤꯖꯣꯜ ꯑꯝꯇꯪ ꯁꯤꯟꯖꯕ ꯇꯥꯔꯤꯌꯦ꯫ ꯋꯥꯔꯧꯕꯤꯅꯨꯀꯣ꯫ ꯑꯁ, ꯂꯥꯛꯑꯣ, ꯆꯠꯁꯤ ꯂꯥꯛꯑꯣ꯫ ꯉꯥꯏꯈꯣꯍꯦ ꯅꯪꯁꯨ꯫ ꯑꯩꯁꯦ ꯏꯀꯥꯏꯃꯟꯈꯤꯗꯅ ꯂꯩꯀꯥꯏꯐꯥꯎ ꯀꯅꯥꯝ ꯈꯪꯍꯟꯖꯗ꯭ꯔꯕꯅꯤ꯫ ꯑꯩ ꯏꯊꯟ ꯂꯩꯖꯔꯝꯃꯤꯁꯤꯅꯤ꯫ ꯑꯗꯨꯕꯨ ꯌꯥꯔꯦ, ꯃꯌꯥꯝ ꯌꯧꯕꯤꯔꯣ꯫ ꯑꯗꯣ ꯑꯉꯥꯡꯗꯣ ꯈꯔ ꯉꯟꯅ ꯊꯤꯟꯕꯤꯔꯣ꯫ ꯋꯥꯔꯤꯗꯤ ꯀꯣꯟꯅ ꯁꯥꯟꯅꯔꯁꯤ꯫ ꯌꯥꯔꯦ, ꯌꯥꯔꯦ, ꯃꯌꯥꯝ ꯌꯧꯕꯤꯔꯣ, ꯌꯥꯔꯦ꯫ ꯅꯤꯂꯣ ꯁꯥꯍꯦꯕꯀꯤ ꯃꯆꯥꯅꯨꯄꯤ ꯅꯔꯃꯗꯥꯗꯣ ꯈꯪꯕ꯭ꯔꯥ? ꯏꯅꯝꯃꯅꯤ꯫ ꯄꯣꯛꯃꯤꯟꯅꯕ ꯏꯆꯤꯟ ꯏꯅꯥꯎ ꯃꯀꯨꯝ ꯏꯅꯦ ꯍꯟꯃꯥꯃꯅ ꯌꯣꯛꯄꯤꯕꯅꯦ꯫ ꯑꯗꯨꯗꯤ ꯅꯪꯗꯤ ꯌꯥꯝ ꯇꯧ ꯉꯝꯃꯤꯅꯦ, ꯏꯕꯦꯝꯃ꯫